ꯅꯣꯡꯃ ꯈꯨꯡꯒꯪ ꯑꯃꯗ ꯌꯥꯝꯅ ꯄꯪꯕꯤ ꯃꯆꯥꯅꯨꯄꯤ ꯑꯍꯨꯝꯈꯛ ꯂꯩꯔꯝꯕ ꯑꯣꯏꯔꯦ꯫ ꯃꯃꯥꯅ ꯍꯥꯏꯕꯅ ꯑꯃ, ꯃꯆꯥꯁꯤꯡꯗꯨꯅ ꯇꯧꯊꯣꯔꯛꯄꯅ ꯑꯃ꯫ ꯂꯥꯛꯅ ꯐꯥꯅꯕꯗ ꯃꯃꯥ ꯑꯗꯨ ꯌꯥꯝꯅ ꯋꯥꯔꯝꯃꯤ꯫ ꯃꯃꯥꯅ ꯃꯆꯥꯅꯨꯄꯤ ꯑꯇꯣꯝꯕꯤꯗ ꯌꯨꯝ ꯑꯁꯤ ꯁꯦꯝꯖꯤꯟꯅꯅꯕꯒꯤꯗꯃꯛ ꯀꯩꯔꯥꯛ ꯑꯃ ꯂꯧꯔꯨꯁꯨ ꯊꯥꯈꯤꯕꯕꯨ, ꯃꯆꯥꯁꯤꯡꯒꯤ ꯍꯧꯅꯕꯤꯗꯨ ꯇꯧꯔꯛꯄꯗꯨꯗ ꯂꯩꯊꯣꯛꯇꯨꯅ ꯌꯦꯡꯂꯝꯃꯤ꯫ ꯃꯍꯥꯛꯀꯤ ꯀꯩꯔꯥꯛ ꯑꯗꯨ ꯒꯦꯠ ꯑꯗꯨꯗ ꯄꯟꯗꯨꯅ ꯂꯩꯔꯝꯃꯤ꯫ ꯃꯥꯅ ꯇꯧꯔꯤꯕ ꯃꯇꯧ ꯑꯗꯨ ꯌꯦꯡꯕꯗ ꯋꯥꯔꯗꯨꯅ ꯃꯆꯥꯅꯨꯄꯤ ꯌꯥꯏꯃ ꯑꯗꯨꯅ ꯌꯥꯝꯅ ꯈꯪ ꯍꯩꯕ ꯁꯤꯡꯕ ꯁꯥꯔꯗꯨꯅ ꯃꯇꯦꯡ ꯄꯥꯡꯕ ꯆꯪꯈꯤꯔꯝꯃꯤ꯫ "ꯅꯪꯁꯤꯕꯨ ꯀꯔꯝꯕ ꯃꯇꯝꯗ ꯁꯤꯡꯉꯛꯀꯗꯧꯔꯤꯕꯅꯣ? ꯑꯁꯨꯛ ꯄꯪꯕꯁꯤꯕꯨ" ꯍꯥꯏꯔꯗꯨꯅ ꯀꯩꯔꯥꯛ ꯑꯗꯨ ꯍꯣꯔꯥꯏꯅ ꯑꯃꯨꯛ ꯂꯦꯟꯊꯠꯂꯛꯂꯝꯃꯤ꯫ ꯃꯆꯟꯅꯨꯄꯤꯅ "ꯀꯔꯤꯒꯤꯅꯣ ꯂꯦꯟꯊꯠꯂꯤꯗꯣ?" ꯄꯥꯈꯠꯅ ꯍꯪꯂꯨꯕꯗ, "ꯑꯄꯪ ꯅꯪꯅ ꯈꯪꯉꯣꯏ, ꯃꯁꯤ ꯀꯛꯊꯠꯂꯕꯗꯤ ꯃꯅꯨꯡꯗ ꯄꯨꯁꯤꯟꯕ ꯌꯥꯗꯧꯔꯤꯕꯅꯤ꯫" ꯃꯆꯟꯅꯨꯄꯤꯅꯁꯨ, "ꯑꯣ, ꯑꯗꯨꯗꯤ ꯀꯛꯊꯠꯂꯣ, ꯄꯨꯁꯤꯟꯕ ꯌꯥꯅꯕ꯫" ꯃꯈꯣꯏꯅ ꯇꯧꯅꯔꯤꯕ ꯃꯇꯧ ꯑꯗꯨ ꯎꯕꯗ ꯃꯆꯥꯅꯨꯄꯤ ꯑꯍꯟ ꯑꯗꯨꯁꯨ ꯌꯦꯡꯕꯗ ꯋꯥꯔꯗꯨꯅ, "ꯉꯁꯥꯏꯗꯒꯤ ꯌꯦꯡꯒꯦꯅ ꯌꯦꯡꯕꯅꯤ, ꯀꯔꯤꯅꯣ ꯅꯈꯣꯏ ꯑꯅꯤꯅ ꯇꯧꯅꯔꯤꯁꯤ? ꯑꯁꯨꯛ ꯄꯪꯕ ꯅꯈꯣꯏꯁꯤꯕꯨ ꯀꯔꯝꯕ ꯃꯇꯝꯗꯅꯣ ꯅꯈꯣꯏꯅ ꯁꯤꯡꯉꯛꯀꯗꯧꯔꯤꯕꯁꯦ? ꯍꯟꯗꯣꯛꯎꯁꯦ, ꯑꯩ ꯇꯧꯒꯦ ꯑꯁꯨꯛ ꯂꯥꯏꯕ ꯊꯕꯛꯁꯤꯕꯨ" ꯍꯥꯏꯔꯗꯨꯅ ꯀꯩꯔꯥꯛ ꯑꯗꯨꯕꯨ ꯂꯥꯛꯇꯅ ꯒꯦꯠ ꯑꯗꯨ ꯂꯥꯟꯅꯕ ꯂꯪꯕꯗꯒꯤ ꯀꯩꯔꯥꯛ ꯑꯗꯨ ꯄꯨꯝꯇꯦꯛ ꯇꯦꯛꯈꯤꯔꯝꯃꯤ꯫ ꯃꯈꯣꯏꯅ ꯇꯧꯅꯔꯤꯕ ꯃꯇꯧ ꯑꯗꯨ ꯃꯃꯥ ꯑꯗꯨꯅ ꯎꯕꯗ, "ꯀꯔꯤꯅꯣ ꯑꯩꯅ ꯍꯧꯖꯤꯛ ꯍꯥꯏꯒꯗꯧꯔꯤꯕꯁꯤ? ꯃꯈꯣꯏꯁꯤꯕꯨ ꯀꯔꯝ ꯍꯥꯏꯅ ꯂꯥꯛꯅꯒꯗꯧꯔꯤꯕꯅꯣ?" ꯈꯟꯕꯗ ꯃꯊꯥ ꯁꯥꯔꯗꯨꯅ ꯃꯪꯗꯨꯅ ꯂꯩꯔꯝꯃꯤ꯫